ꯏꯃꯥ, ꯁꯖꯤꯁꯤꯡꯁꯦ ꯐꯖꯕꯅ ꯂꯣꯏꯅꯦ꯫ ꯑꯣ ꯃꯥꯏ ꯒꯣꯗ, ꯃꯃꯤꯠꯅ ꯃꯃꯤꯠ ꯐꯖꯔꯤꯕ ꯁꯖꯤ ꯃꯤꯠꯇ ꯀꯥꯏꯁꯦ ꯑꯣꯟꯊꯣꯛꯅ ꯐꯖꯈ꯭ꯔꯦ꯫ I love nature, I love animals. ꯁꯖꯤꯁꯦ ꯐꯖꯕꯅ꯫ ꯑꯗꯣ ꯁꯖꯤꯁꯤꯡꯁꯦ ꯆꯥꯅꯤꯡꯕꯅ, ꯆꯥꯅꯤꯡꯕꯅ ꯂꯣꯏꯔꯦ꯫ ꯍꯣꯏ, ꯀꯩꯅꯣꯅꯦ, ꯃꯗꯥꯏ ꯕꯦꯝꯃ ꯁꯛꯁꯤꯕꯣ? ꯀꯅꯥꯅ ꯀꯔꯤ ꯇꯧꯕꯤꯔꯝꯃꯒꯦꯅꯦ ꯁꯨꯛꯌꯥꯝ ꯊꯤꯔꯤꯁꯤꯕꯣ? ꯍꯣꯏ ꯃꯥ ꯏꯕꯦꯝꯃ, ꯍꯣꯏ ꯃꯥ꯫ Your Highness, Your Highness, ꯃꯖꯥ ꯏꯕꯦꯝꯃ, ꯃꯖꯥ ꯏꯕꯦꯝꯃ, ꯅꯪꯒꯤꯗꯃꯛꯇ ꯂꯨꯖꯅꯕꯒꯤꯗꯃꯛꯇ ꯏꯁꯤꯡ ꯇꯌꯥꯔꯤꯗ ꯊꯝꯃꯝꯃꯕꯅꯦ꯫ ꯑꯩꯅ ꯔꯦꯗꯤ ꯇꯧꯔꯒ ꯊꯝꯃꯝꯃꯕꯅꯦ꯫ ꯏꯁꯤꯡ ꯑꯁꯥꯕ, ꯑꯗꯨꯒ ꯀꯤꯇꯤ ꯂꯩ ꯃꯌꯥꯝ ꯆꯥꯏꯔꯕꯅꯦ꯫ ꯀꯔꯤ? ꯑꯩꯁꯦ ꯅꯖꯥ ꯏꯕꯦꯝꯃꯅꯤ, ꯃꯖꯥ ꯏꯕꯦꯝꯃꯅꯤ ꯍꯥꯏꯕꯁꯤ ꯀꯥꯎꯔꯕꯣ ꯅꯪ? ꯑꯩꯁꯦ ꯁꯪꯒꯣꯝꯒꯤ ꯏꯁꯤꯡꯗ ꯂꯨꯖꯕ ꯅꯨꯄꯤꯅꯤ꯫ ꯏꯁꯤꯡꯗ ꯂꯨꯖꯕ ꯅꯠꯇꯦ ꯈꯪꯉꯦꯗꯅ, ꯑꯗꯨꯁꯨ ꯏꯁꯤꯡ ꯑꯁꯥꯕꯗ꯫ ꯑꯣ ꯃꯥꯏ ꯒꯣꯗ! ꯏꯁꯤꯡ ꯑꯁꯥꯕꯗ ꯑꯩꯒꯤ ꯎꯟꯒꯁꯦ ꯂꯣꯏꯅ ꯈꯨꯏꯈ꯭ꯔꯅꯤ ꯍꯥꯏꯕ꯫ ꯏꯃꯥ ꯏꯕꯦꯝꯃ, ꯑꯁꯤꯗꯤ ꯑꯩ ꯃꯍꯥꯔꯥꯖ, ꯑꯩꯈꯣꯏꯒꯤ ꯄꯥꯕꯨꯡ ꯃꯍꯥꯔꯥꯖꯇ ꯍꯥꯏꯗ꯭ꯔꯗꯤ ꯌꯥꯔꯔꯣꯏ꯫ ꯃꯖꯥ ꯏꯕꯦꯝꯃ, ꯑꯩꯅꯗꯤ ꯍꯥꯏꯖꯕꯅꯤ, ꯃꯖꯥ ꯏꯕꯦꯝꯃꯗ ꯅꯨꯡꯇꯤꯒꯤ ꯁꯪꯒꯣꯝꯗ ꯂꯨꯖꯩ ꯍꯥꯏꯗꯨꯅ꯫ ꯑꯗꯨꯕꯨ ꯅꯣꯏꯒꯤ ꯄꯥꯕꯨꯡꯗꯣ, ꯅꯪꯒꯤ ꯅꯄꯥꯗꯨꯅ ꯍꯥꯏꯔꯤꯕ ꯑꯩꯉꯣꯟꯗ, ꯏꯁꯤꯡ ꯑꯁꯥꯕ ꯉꯁꯤꯗꯤ ꯁꯪꯒꯣꯝ ꯂꯩꯇ꯭ꯔꯤ, ꯁꯪꯒꯣꯝ ꯁꯨꯝꯅꯕ ꯂꯥꯛꯄꯤꯗꯦ ꯑꯗꯨꯅ ꯃꯥꯅ ꯏꯁꯤꯡ ꯑꯁꯥꯕꯗ ꯂꯣꯜꯂꯒ ꯏꯁꯤꯡ ꯑꯁꯥꯕꯗꯅ ꯀꯨꯂꯥꯏꯔꯣ ꯍꯥꯏꯗꯨꯅ ꯍꯥꯏꯔꯤꯕ꯫ ꯑꯗꯣ ꯅꯪꯅ ꯑꯃꯨꯛ ꯄꯉꯥꯡꯗ ꯉꯥꯡ, ꯅꯄꯥꯅ ꯑꯃꯨꯛ ꯄꯉꯥꯡꯗ ꯉꯥꯡ, ꯑꯩ ꯂꯩꯖꯔꯔꯣꯏꯗ ꯁ꯭ꯋꯥꯏꯁꯤꯗ, ꯑꯩ ꯏꯆꯥ ꯀꯞꯄꯝꯃꯅꯤ, ꯁꯪꯒꯣꯝ ꯄꯤꯊꯛꯎꯔꯒꯦ꯫ ꯈꯪꯉꯕꯅꯦ, ꯈꯪꯉꯕꯅꯦ꯫ ꯌꯨꯝꯁꯤꯗ ꯂꯩꯕ ꯁꯪꯒꯣꯝ ꯄꯨꯝꯅꯃꯛ ꯅꯪꯅ ꯅꯆꯥ ꯄꯤꯊꯛꯄꯗ, ꯅꯆꯥ ꯄꯤꯊꯛꯄꯗ ꯂꯣꯏꯕꯤꯔꯤꯕꯅꯦ꯫ ꯑꯩꯒꯤ ꯂꯨꯖꯅꯕ ꯁꯪꯒꯣꯝꯕꯨ ꯅꯪꯅ ꯅꯆꯥ ꯄꯤꯊꯛꯀꯦ ꯈꯜꯂꯤꯕꯁꯦ ꯀꯔꯤꯒꯤꯅꯣ? ꯑꯣ ꯃꯥꯏ ꯒꯣꯗ, ꯑꯩꯉꯣꯟꯗ ꯍꯪꯒꯠꯇꯅ, ꯍꯪꯒꯠꯇꯅ ꯑꯦꯇꯤꯇ꯭ꯌꯨꯠ ꯌꯦꯡꯍꯜꯂꯝꯃꯦꯅꯦ ꯇꯧꯔꯤꯁꯦ꯫ ꯆꯠꯈ꯭ꯔꯣ, ꯆꯠꯈ꯭ꯔꯣ ꯏꯕꯦꯝꯃ, ꯅꯪ ꯁꯨꯗ꯭ꯔꯕꯁꯨ ꯌꯥꯏ꯫ ꯑꯩꯒꯤ ꯄꯦꯂꯦꯁꯁꯤꯗ ꯃꯤ ꯃꯌꯥꯝ ꯃꯌꯥꯝ ꯂꯩ ꯊꯕꯛ ꯁꯨꯕꯤꯅꯕ꯫ ꯑꯩꯒꯤ ꯂꯨꯖꯅꯕ ꯔꯦꯗꯤ ꯇꯧꯅꯕ ꯃꯤ ꯃꯌꯥꯝ ꯃꯌꯥꯝ ꯂꯩ꯫ ꯑꯩꯈꯣꯏ ꯄꯥꯕꯨꯡꯕꯨ ꯌꯨꯝꯁꯤꯗ ꯁꯪꯒꯣꯝ ꯁꯨꯝꯅꯤꯡꯉꯥꯏ ꯂꯩꯇ꯭ꯔꯗꯤ ꯑꯩ ꯂꯨꯖꯕꯒꯤ ꯊꯧꯔꯥꯡ ꯇꯧꯕ ꯉꯝꯗꯕꯩ ꯇꯥꯏꯞꯇ꯫ ꯑꯣꯏ, ꯈꯪꯉꯦꯗꯅ, ꯃꯄꯥꯟꯗꯒꯤ ꯄꯨꯔꯛꯄ ꯉꯝꯒꯅꯤ꯫ ꯑꯦꯕ꯭ꯔꯣꯗꯇꯒꯤꯅꯦ ꯁꯪꯒꯣꯝ ꯑꯣꯔꯗꯔ ꯇꯧꯔꯒ ꯄꯨꯔꯛꯑꯒ ꯂꯨꯖꯒꯗꯕ ꯅꯨꯄꯤꯅꯦ ꯑꯩ꯫ ꯀꯅꯥ ꯀꯅꯥ ꯂꯩ? ꯑꯩꯒꯤ ꯁꯪꯒꯣꯝ ꯄꯨꯔꯛꯑꯣ꯫ ꯃꯖꯥ ꯏꯕꯦꯝꯃ, ꯃꯖꯥ ꯏꯕꯦꯝꯃꯒꯤ ꯆꯣꯏꯇꯦꯞ ꯆꯣꯡꯕꯒꯤ ꯌꯦꯡꯕ ꯆꯠꯀꯅꯤ ꯍꯥꯏꯕꯗꯣ, ꯂꯥꯛꯑꯣ ꯆꯠꯂꯁꯤ꯫ ꯑꯗꯨꯒꯤꯗꯃꯛꯇ ꯃꯌꯥꯝꯅ ꯉꯥꯏꯗꯨꯅ ꯂꯩꯅꯔꯕꯅꯤ꯫ ꯅꯤꯡꯊꯧꯁꯨ ꯁꯥꯃꯨ ꯃꯊꯛꯇ ꯐꯝꯃꯒ ꯂꯩꯍꯧꯔꯕꯅꯤ꯫ ꯃꯖꯥ ꯏꯕꯦꯝꯃ ꯂꯥꯛꯈꯤꯗ꯭ꯔꯦ ꯍꯥꯏꯅ ꯉꯥꯏꯅꯍꯧꯔꯦ꯫ ꯑꯩꯅ ꯉꯁꯥꯏꯗꯒꯤ ꯑꯩꯒꯤ ꯆꯟꯗꯣꯟ ꯑꯝꯇ ꯊꯤꯟꯕꯤꯌꯨ ꯍꯥꯏꯗꯨꯅ ꯉꯁꯤꯒꯤ ꯅꯨꯃꯤꯠꯁꯦ, ꯉꯁꯤꯒꯤ ꯄ꯭ꯔꯦꯁꯤꯌꯁ ꯅꯨꯃꯤꯠꯁꯦ, ꯉꯁꯤ ꯅꯨꯃꯤꯠꯁꯤꯗ ꯑꯩ ꯐꯖꯗꯕ ꯌꯥꯗ꯭ꯔꯕꯅꯤ ꯍꯥꯏꯅ ꯄꯨꯝꯅꯃꯛꯇ ꯍꯥꯏꯔꯤꯕꯁꯦ ꯀꯅꯥꯝ ꯑꯃꯠꯇ ꯂꯥꯛꯇꯨꯅ ꯑꯩꯒꯤ ꯆꯟꯗꯣꯟꯁꯦ ꯑꯝꯇ ꯊꯤꯟꯕꯤꯗꯕꯅꯦꯕ꯫ ꯑꯗꯨꯒ ꯅꯪꯗꯤ ꯍꯩꯕ꯭ꯔꯥ? ꯅꯪ ꯆꯪꯉ ꯂꯥꯛꯑꯣ, ꯅꯪ ꯑꯝꯇ ꯊꯤꯟꯕꯤꯔ ꯂꯥꯛꯑꯣ꯫ ꯃꯆꯥ ꯏꯕꯦꯝꯃ, ꯑꯩꯗꯤ ꯍꯩꯁꯨ ꯍꯩꯇꯅ, ꯑꯩꯗꯤ ꯃꯦꯀꯞ ꯑꯥꯔꯇꯤꯁꯁꯨ ꯇꯝꯃꯛꯇꯦ꯫ ꯑꯗꯨꯒ ꯅꯤꯡꯊꯧꯀꯣꯟꯁꯤꯗ ꯂꯩꯔꯤꯕ ꯃꯤꯅꯥꯏ ꯀꯅꯥꯃꯠꯇꯁꯨ ꯍꯩꯇꯕꯅꯤ ꯆꯟꯗꯣꯟ ꯊꯤꯟꯕ꯫ ꯃꯆꯥ ꯏꯕꯦꯝꯃꯅ ꯍꯥꯏꯔꯤꯕ ꯗꯤꯖꯥꯏꯅꯔꯗꯨꯗꯤ ꯕ꯭ꯌꯨꯇꯤ ꯄꯥꯔꯂꯔꯗ ꯆꯠꯂꯨꯔꯣ, ꯁ꯭ꯋꯥꯏꯗꯒ ꯐꯪꯉꯔꯣꯏ꯫ ꯆꯠꯂꯒ ꯊꯤꯜꯍꯜꯂꯨꯔꯣ, ꯁ꯭ꯋꯥꯏꯗꯒ ꯐꯪꯉꯣꯏ꯫ ꯏꯃꯥ ꯏꯕꯦꯝꯃ, ꯀꯔꯤꯅꯣ? ꯀꯔꯤ? ꯅꯣꯏꯁꯦ ꯑꯩꯒꯤ ꯔꯥꯖ꯭ꯌ ꯁꯚꯥꯁꯤꯒꯤ ꯃꯦꯀꯞ ꯑꯥꯔꯇꯤꯁꯅꯦꯅ ꯊꯝꯃꯤꯃꯦ꯫ ꯅꯪꯅ ꯅꯪꯒꯤ CV ꯄꯤꯕꯗ, ꯅꯪꯒꯤ ꯔꯦꯖ꯭ꯌꯨꯃꯦ ꯄꯤꯕ ꯃꯇꯝꯗ ꯅꯪꯗꯤ ꯃꯦꯀꯞ ꯑꯥꯔꯇꯤꯁ ꯌꯥꯝꯅ ꯍꯩꯕꯤ, ꯇꯣꯞ ꯃꯣꯗꯦꯜꯅꯦꯅ ꯍꯥꯏꯈꯤꯗꯥꯏꯅꯦ? ꯀꯔꯤꯒꯤꯅꯣ ꯅꯪꯅ ꯉꯁꯤ ꯍꯩꯔꯝꯗ꯭ꯔꯤꯁꯤꯅ? ꯅꯪꯒꯨꯝꯕ ꯃꯤꯁꯤꯗꯤ ꯑꯩꯒꯤ ꯔꯥꯖ꯭ꯌ ꯁꯚꯥꯁꯤꯗ ꯊꯝꯕꯒꯤ ꯃꯔꯝ ꯂꯩꯇꯦ꯫ ꯑꯩꯈꯣꯏ ꯄꯥꯕꯨꯡꯅ ꯀꯔꯤ ꯇꯧꯕꯒꯤ ꯊꯝꯃꯤꯅꯣ ꯁꯤꯕꯣ? ꯅꯃꯥꯏꯗꯣ ꯈꯣꯝꯄꯥꯛꯇꯨꯅ ꯀꯥꯎꯔꯒ ꯇꯥꯟꯒꯗꯕꯅꯤ ꯁꯤꯗꯤ꯫ ꯇꯥꯟꯊꯣꯛꯈꯤꯒꯦꯅꯦ ꯍꯧꯖꯤꯛ꯫ ꯉꯥꯛꯄꯤꯒꯅꯤ ꯃꯆꯥ ꯏꯕꯦꯝꯃ, I am sorry very much. You are very indicated, very many. ꯑꯩꯅ ꯍꯥꯏꯅꯤꯡꯕꯗꯤ ꯀꯔꯤꯃꯠꯇ ꯅꯠꯇꯦ꯫ I am very apologize. It's regretting, very guilty feeling. ꯑꯩꯈꯣꯏ ꯄꯥꯕꯨꯡꯗꯤ ꯄꯥꯎ ꯇꯥꯕꯤꯔꯕꯣ ꯅꯪꯒꯤ ꯅꯆꯥꯅꯨꯄꯤꯒꯤ? ꯇꯥꯗ꯭ꯔꯤꯅꯦ, ꯇꯥꯗ꯭ꯔꯤꯅꯦ꯫ ꯃꯣꯏ ꯄꯥꯕꯨꯡꯗꯤ ꯇꯥꯔꯣꯏ꯫ ꯃꯣꯏ ꯄꯥꯕꯨꯡꯅ ꯊꯤꯔꯝꯕ ꯅꯨꯄꯤ ꯑꯃꯗꯣ, ꯁꯤꯈ꯭ꯔꯕ ꯅꯨꯄꯤ, ꯁꯔꯒ ꯌꯧꯈ꯭ꯔꯕꯤꯗꯣ, ꯑꯗꯨꯒꯤ ꯃꯆꯥꯅꯨꯄꯤꯗꯣ, ꯑꯗꯨꯅꯅꯦ ꯌꯨꯝꯗꯨꯒ ꯐꯖꯕꯤꯅꯦ ꯍꯥꯏꯅꯅꯦ ꯊꯦꯛꯇꯅ ꯉꯥꯎꯗꯅ ꯑꯩꯈꯣꯏ ꯃꯤꯅꯥꯏ ꯄꯨꯝꯅꯃꯛ ꯇꯥꯟꯊꯣꯛ ꯇꯥꯟꯊꯣꯛꯇꯅ ꯂꯣꯏꯔꯦ꯫ ꯑꯗꯨꯕꯨ ꯀꯔꯤꯅꯣ, ꯀꯔꯤꯅꯣ ꯃꯥꯅ ꯈꯜꯂꯤꯗꯨꯕꯨ ꯀꯩꯅꯣ? ꯃꯥꯅ ꯈꯜꯂꯤꯁꯦ ꯋꯥꯔꯜꯗ, ꯍꯣꯜ ꯋꯥꯏꯜ ꯋꯥꯔꯜꯗ ꯃꯥꯃꯨꯛ ꯐꯖꯕ ꯂꯩꯇꯦ ꯍꯥꯏꯅ ꯈꯜꯂꯤꯁꯦ ꯀꯔꯤꯒꯤꯅꯣ? ꯃꯁꯛ ꯁꯛꯇꯥꯗꯨꯒ꯫ ꯑꯩ ꯋꯥꯅꯤꯗꯀꯣ, ꯁꯪꯒꯣꯝꯅ ꯂꯨꯖꯗ꯭ꯔꯗꯤ ꯂꯨꯖꯗꯦ ꯍꯥꯏꯔꯤꯁꯤꯕꯨ ꯀꯔꯤꯅꯣ? ꯑꯗꯨꯒꯤꯗꯃꯛꯇ ꯁꯪꯒꯣꯝ ꯂꯣꯜꯂꯝꯗꯦ ꯍꯥꯏꯅꯕꯨ ꯃꯤꯅꯥꯏ ꯅꯨꯄꯤ ꯑꯃꯃꯨꯛ ꯈꯣꯡꯄꯥꯛꯅ ꯀꯥꯎꯗꯅ ꯇꯥꯟꯊꯣꯛꯈ꯭ꯔꯦ ꯍꯥꯏ꯫ ꯑꯗꯨꯗꯒꯤꯗꯤ ꯃꯉꯣꯟꯗ ꯆꯟꯗꯣꯟ ꯅꯝꯗꯦ ꯍꯥꯏꯗꯅ ꯃꯀꯣꯛꯇꯣ ꯄꯥꯏꯗꯅ ꯏꯟꯈ꯭ꯔꯦ ꯃꯌꯨꯝ ꯌꯧꯅꯕ꯫ ꯀꯔꯤ ꯂꯤꯂꯥꯅꯣꯅꯦ? ꯀꯔꯤ ꯂꯤꯂꯥꯅꯣꯅꯦ? ꯏꯃꯥ ꯏꯕꯦꯝꯃ, ꯑꯩꯈꯣꯏꯅ ꯈꯇꯪ ꯀꯣꯏꯔꯤꯉꯩꯁꯤꯒ ꯃꯥꯅ ꯌꯨꯝꯗ, ꯍꯥꯏꯗꯤ ꯅꯤꯡꯊꯧꯀꯣꯟꯗ ꯇꯧꯔꯤꯕ ꯂꯤꯂꯥꯁꯦ ꯑꯩꯅꯗꯤ ꯍꯥꯏꯔꯝꯃꯤꯅꯤ ꯏꯆꯥꯅꯨꯄꯤꯗꯨꯗ꯫ ꯅꯤꯡꯊꯧꯐꯝ ꯍꯥꯡꯉꯤ, ꯄꯥꯕꯨꯡꯗꯤ ꯑꯥꯗ ꯀꯣꯏꯕ ꯆꯠꯇꯣꯏꯅꯤ ꯅꯃꯥ ꯑꯇꯣꯝꯕꯤꯒ ꯑꯅ ꯍꯥꯏꯔꯤꯕ ꯅꯤꯡꯊꯧꯐꯝ ꯍꯥꯡꯕꯁꯦ ꯅꯪꯅ ꯐꯖꯅ ꯅꯤꯡꯊꯧꯀꯣꯟꯁꯦ ꯑꯃꯗꯤ ꯔꯥꯖ꯭ꯌꯁꯤꯕꯨ ꯅꯪꯅ ꯉꯥꯛ ꯁꯦꯟꯗꯨꯅ ꯄꯨꯒꯗꯕꯅꯦꯅ꯫ ꯑꯗꯨꯕꯨ ꯃꯥꯅ ꯇꯧꯔꯤꯕ ꯕꯦꯕꯥꯔ ꯅꯤꯇꯤꯁꯤꯗꯤ ꯑꯩ ꯀꯌꯥ ꯌꯥꯅꯤꯡꯗꯦꯗ꯫ ꯃꯥ ꯀꯦꯕ ꯃꯧꯕꯇ ꯌꯦꯡ ꯂꯩꯔꯒꯗꯤ ꯑꯩꯈꯣꯏ ꯄ꯭ꯔꯖꯥ ꯃꯌꯥꯝꯗꯣ ꯀꯅꯥꯅ ꯌꯦꯡꯕꯤꯗꯣꯏꯅꯣ? ꯑꯩ ꯁꯦꯅꯥꯄꯇꯤꯗ ꯐꯣꯟ ꯇꯧꯈꯤꯒꯦ꯫ ꯑꯩꯈꯣꯏꯒꯤ ꯏꯆꯥꯅꯨꯄꯤꯗꯣ ꯑꯝꯇꯪ ꯐꯨꯑꯅ ꯍꯥꯏꯒꯦ꯫ ꯍꯥꯏ, ꯐꯨꯔꯒ ꯌꯥꯕ ꯅꯠꯇꯦ, ꯈꯪꯉꯦꯗꯅ? ꯅꯣꯏ ꯅꯆꯥꯅꯨꯄꯤꯗꯣ ꯐꯨꯔꯒꯁꯨꯅꯦ, ꯋꯥꯔꯛꯑꯒꯁꯨꯅꯦ, ꯏꯟꯒꯗꯕ ꯅꯠꯇꯦ, ꯈꯪꯉꯦꯗꯅ? ꯍꯧꯗꯣꯡꯅꯤ, ꯍꯧꯗꯣꯡ ꯂꯦꯛꯊꯣꯛꯑꯒ ꯀꯥꯎꯕ ꯅꯨꯄꯤꯅꯤ꯫ ꯑꯩꯅ ꯀꯌꯥ ꯃꯇꯤꯛ ꯐꯨꯔꯦ? ꯑꯣ, ꯁꯣꯔꯤ, ꯑꯩ ꯐꯨꯗꯦꯕꯀꯣ, ꯑꯗꯨꯏꯁꯨ ꯍꯨꯔꯥꯟ ꯍꯨꯔꯥꯟꯅ ꯁꯨꯝ ꯈꯔ ꯑꯗꯨꯝ꯫ ꯅꯣ ꯇꯥꯎ, ꯑꯩꯅ ꯍꯥꯏꯒꯦ, ꯑꯩꯈꯣꯏꯒꯤ ꯇꯥꯆꯧꯗꯨꯗꯤ ꯃꯥꯏꯕꯅꯤ, ꯃꯥꯏꯕ꯫ ꯑꯗꯨꯅꯅꯦ, ꯃꯁꯛ ꯐꯖꯔꯤꯕ ꯅꯆꯥꯅꯨꯄꯤꯗꯣ, ꯑꯗꯨꯅꯦ, ꯊꯤꯖꯤꯟꯅꯕ ꯇꯧꯁꯤ꯫ ꯍꯥꯏꯕꯗꯤ, ꯃꯟꯇ꯭ꯔ ꯖꯟꯇ꯭ꯔ ꯈꯔ ꯇꯧꯔꯒ ꯊꯤꯅꯅꯕ ꯑꯩ ꯀꯥꯝꯍꯜꯂꯛꯀꯦ꯫ ꯑꯗꯨꯗꯤ ꯃꯁꯛꯇꯣ ꯊꯤꯔꯗꯤ ꯑꯇꯩ ꯑꯇꯣꯞꯄ ꯌꯦꯡꯉꯦꯗꯅ, ꯍꯥꯏꯕꯗꯤ ꯔꯥꯖ꯭ꯌ ꯁꯦꯕꯥꯗꯣ ꯀꯣꯅꯨꯡꯗꯣ ꯉꯥꯛ ꯁꯦꯜꯂꯦꯗꯅ, ꯃꯤꯡꯁꯦꯜꯗ ꯌꯦꯡ ꯂꯩꯒꯦ, ꯃꯤꯡꯁꯦꯜꯗ ꯌꯦꯡ ꯂꯩꯒꯦ, ꯑꯗꯨꯗꯤ ꯃꯁꯛꯇꯣ ꯊꯤꯔꯗꯤ ꯃꯤꯡꯁꯦꯜꯗꯣ ꯌꯦꯡꯅꯤꯡꯉꯔꯣꯏꯗꯅ꯫ ꯅꯪ ꯍꯥꯏꯗꯣ ꯆꯨꯝꯃꯤꯅꯦ, ꯆꯨꯝꯃꯤꯅꯦ꯫ ꯃꯖꯥ ꯏꯕꯦꯝꯃ, ꯍꯧꯒꯠꯄꯤꯔꯣ꯫ ꯍꯧꯒꯠꯄꯤꯔꯣ, ꯃꯖꯥ ꯏꯕꯦꯝꯃ꯫ ꯁꯪꯒꯣꯝ ꯂꯤꯇꯔ 2-3ꯃꯨꯛ ꯍꯩꯗꯅ ꯊꯝꯂꯝꯃꯕꯅꯤ꯫ ꯈꯣꯡ ꯈꯨꯠ ꯍꯥꯝꯅꯕ, ꯊꯤ ꯆꯥꯝꯅꯕ꯫ ꯑꯗꯣ ꯃꯖꯥ ꯏꯕꯦꯝꯃ, ꯍꯣꯏ, ꯅꯪ ꯀꯩꯅꯣꯅꯦ, ꯃꯖꯥ ꯏꯕꯦꯝꯃ, ꯁꯛꯁꯤꯕꯣ? ꯀꯅꯥꯅ ꯀꯔꯤ ꯇꯧꯕꯤꯔꯝꯃꯒꯦꯅꯦ, ꯁꯨꯛ ꯌꯥꯝ ꯊꯤꯔꯤꯁꯤꯕꯣ? ꯍꯣꯏ, ꯃꯥ ꯏꯕꯦꯝꯃ꯫ ꯍꯣꯏ, ꯃꯥ꯫ ꯀꯩꯗꯧꯔꯒꯦ ꯀꯣꯏꯂꯥꯡ ꯂꯥꯡꯅꯔꯤꯁꯤꯅ? ꯑꯩꯉꯣꯟꯗ ꯃꯁꯛ ꯊꯤ ꯀꯥꯏꯔꯦꯅ? ꯀꯩꯗꯧꯔꯒꯦꯅꯦ? ꯃꯤꯡꯁꯦꯜꯕꯨ ꯌꯦꯡꯉꯨꯒꯦꯅꯦ꯫ ꯏꯃꯥ, ꯀꯩꯅꯣ ꯑꯩꯒꯤ ꯁꯛꯁꯤꯗꯤ? ꯏꯃꯥ, ꯀꯩꯅꯣ ꯑꯩꯒꯤ ꯁꯛꯁꯤꯗꯤ? ꯑꯩ ꯁꯨꯃꯥꯏꯅ ꯂꯩꯕ ꯉꯝꯃꯣꯏ꯫ ꯑꯩ ꯃꯤꯡꯁꯦꯜ ꯊꯨꯒꯥꯏꯅꯤꯡꯉꯦ꯫ ꯑꯩ ꯀꯗꯥꯏꯗꯅꯣ ꯆꯠꯈ꯭ꯔꯒꯦ? ꯑꯩ ꯁꯤꯗ ꯂꯩꯕ ꯉꯝꯃꯣꯏ꯫ ꯁꯤꯗ ꯂꯩꯔꯗꯤ ꯃꯤ ꯄꯨꯝꯅꯃꯛꯅ ꯑꯩꯉꯣꯟꯗ ꯁꯛ ꯊꯤꯔꯦꯅ ꯅꯣꯛꯅꯔꯅꯤ꯫ ꯑꯩ ꯖꯪꯒꯜꯗ ꯆꯠꯈ꯭ꯔꯒꯦ꯫ ꯑꯩ ꯕꯣꯟꯗ ꯆꯠꯈ꯭ꯔꯒꯦ꯫ ꯃꯖꯥ ꯏꯕꯦꯝꯃ, ꯃꯖꯥ ꯏꯕꯦꯝꯃ, ꯖꯪꯒꯜꯗ ꯆꯠꯀꯅꯤ ꯍꯥꯏꯕꯤꯔꯤꯕ ꯋꯥꯐꯝꯁꯤꯕꯨ ꯆꯨꯝꯃꯕꯣ? ꯍꯥꯏꯕꯗꯤ 100% ꯁꯤꯌꯣꯔ ꯑꯣꯏꯔꯕꯣ? ꯑꯣꯏꯔꯒꯗꯤ ꯊꯨꯅ ꯌꯥꯡꯅ ꯆꯠꯈ꯭ꯔꯣ ꯍꯥꯏꯇꯥꯔꯦ꯫ ꯍꯥꯏꯗꯤ ꯑꯩ ꯀꯣꯅꯨꯡꯁꯤꯗ ꯑꯩꯅ ꯄꯥꯜꯍꯧꯒꯗꯧꯕꯅꯤꯅ, ꯍꯥꯏꯕꯗꯤ ꯃꯤꯅꯥꯏ ꯑꯣꯏꯅ, ꯍꯥꯏꯕꯗꯤ ꯑꯗꯣ ꯔꯣꯕꯤꯟꯁꯟꯒꯤ ꯋꯥꯈꯜ ꯀꯥꯎꯕ ꯉꯝꯅꯗ꯭ꯔꯣ ꯃꯖꯥ ꯏꯕꯦꯝꯃꯕꯨ? ꯍꯥꯏꯕꯗꯤ ꯖꯪꯒꯜꯗ ꯆꯠꯈꯤ ꯇꯥꯔꯒꯗꯤ ꯖꯪꯒꯂꯤꯒꯨꯝꯕ ꯄꯥꯝꯃꯛꯑꯅꯤ, ꯑꯁꯤꯗ ꯂꯩꯕ ꯃꯤꯗꯤ ꯄꯥꯝꯃꯛꯑꯔꯣꯏ꯫ ꯑꯗꯣ ꯀꯥꯎꯕ ꯉꯝꯒꯗ꯭ꯔꯣ ꯃꯖꯥ ꯏꯕꯦꯝꯃꯕꯨ? ꯀꯥꯎꯒꯅꯤ ꯍꯥꯏꯗꯤ ꯁꯦꯡꯅ ꯍꯥꯏꯔꯝꯃꯨ, ꯑꯩ ꯑꯃꯨꯛ ꯇꯧꯗꯣꯏꯅꯤ꯫ ꯀꯔꯤ ꯋꯥꯅꯣꯗ ꯏꯇꯥ? ꯀꯥꯎꯔꯣꯏꯌꯦ, ꯀꯥꯎꯔꯣꯏꯌꯦ꯫ ꯑꯩ ꯀꯃꯥꯏꯅ ꯀꯥꯎꯗꯣꯏꯅꯣ ꯔꯣꯕꯤꯟꯁꯟꯕꯨ? ꯔꯣꯕꯤꯟꯁꯟ ꯍꯥꯏꯗꯤ ꯀꯅꯥꯅꯣ? ꯈꯪꯁꯨ ꯈꯪꯗꯕ ꯃꯤꯗꯣ ꯀꯃꯥꯏꯅ ꯀꯥꯎꯗꯣꯏꯅꯣ? ꯃꯁꯤ ꯅꯨꯄꯤꯁꯦ ꯁꯛꯇ ꯅꯠꯇꯅ ꯃꯀꯣꯛꯁꯨ ꯁꯦꯒꯥꯏꯔꯕ ꯀꯩꯅꯣꯝ ꯇꯧꯔꯤ꯫ ꯀꯥꯎꯔꯗꯤ ꯐꯔꯦꯗ, ꯑꯩ ꯑꯗꯨꯝ ꯍꯣꯠꯅꯍꯧꯔꯒꯦ꯫ ꯃꯖꯥ ꯏꯕꯦꯝꯃ, ꯅꯤꯡꯊꯤꯖꯅ ꯆꯠꯂꯨꯀꯣ ꯅꯪ꯫ ꯅꯀꯣꯛꯐꯥꯎ ꯆꯤꯛꯇꯕ ꯑꯣꯏꯌꯦ꯫ ꯑꯗꯨꯛ ꯌꯥꯝꯅ ꯐꯖꯕ ꯑꯃ ꯅꯪꯅ ꯉꯁꯤꯗꯤ ꯅꯃꯥꯏꯒꯗꯣ ꯅꯁꯝꯅ ꯀꯨꯞꯄꯒ ꯆꯠꯂꯕꯔꯥ? ꯌꯦꯡꯉꯨ, ꯁ꯭ꯋꯥꯏ ꯌꯧꯔꯒ ꯇꯨꯁꯜꯂꯨꯒꯅꯤ꯫ ꯌꯦꯡꯉꯨ, ꯏꯟꯊꯤꯖꯅ ꯆꯠꯂꯨ꯫ ꯑꯥꯗ ꯂꯩꯔꯤꯕ ꯄꯨꯈ꯭ꯔꯤ ꯃꯄꯥꯟꯗ ꯆꯨꯡꯉꯨꯅꯦ, ꯑꯃꯨꯛꯀ ꯑꯃꯨꯛ ꯅꯊꯨꯟ ꯂꯩꯔꯒ ꯃꯊꯨꯟ ꯄꯥꯏꯔꯒ ꯑꯣꯟꯕꯤꯒꯦꯅꯦ ꯇꯧꯔꯨꯅꯤ꯫ Oh my God, what the hell are you going on? ꯁꯛ ꯁꯦꯒꯥꯏꯔꯦ ꯍꯥꯏꯅꯁꯨ, ꯁꯛꯁꯦ ꯎꯟꯒꯁꯦ ꯂꯣꯏꯅ ꯐꯤꯕꯝ ꯆꯥꯗ꯭ꯔꯦ ꯍꯥꯏꯔꯒꯁꯨ, ꯃꯖꯥ ꯏꯕꯦꯝꯃꯒꯤ ꯒꯨꯟꯗꯤ ꯇꯣꯉꯥꯟꯅ ꯂꯩꯕꯅꯤ ꯀꯩꯅꯣ꯫ ꯍꯥꯏꯒꯠꯄꯗꯤ ꯂꯦꯞꯄ ꯌꯥꯗꯦ꯫ ꯑꯗꯨꯒꯤ ꯃꯊꯛꯇ ꯅꯪꯒꯨꯝꯕ ꯏꯇꯥꯔꯣꯏꯅꯦ ꯍꯥꯏꯅ ꯇꯤꯟꯅꯕꯒꯤ ꯋꯥꯅꯤꯀꯣ꯫ ꯅꯪꯒ ꯑꯩꯒꯗꯤ ꯊꯥꯛ ꯃꯥꯟꯅ ꯄꯣꯠꯇꯦ꯫ ꯑꯗꯨꯒꯨꯝꯕ ꯋꯥꯉꯥꯡꯒꯤ ꯁꯔꯨꯛꯄꯨꯗꯤ ꯍꯧꯖꯤꯛꯃꯛ ꯆꯠꯈ꯭ꯔꯒꯦ꯫ ꯅꯋꯥ ꯂꯧꯗꯦ꯫ ꯏꯃꯥꯕꯣꯛ, ꯏꯁꯤꯡ ꯈꯧꯔꯥꯡꯉꯦ꯫ ꯅꯆꯥ ꯏꯁꯤꯡ ꯈꯧꯔꯥꯡꯉꯦ ꯏꯃꯥꯕꯣꯛ꯫ ꯏꯁꯤꯡ ꯈꯛꯇꯪ ꯄꯤꯌꯨ꯫ ꯏꯁꯤꯡ ꯈꯨꯖꯣꯛ ꯑꯃꯇ ꯊꯛꯆꯒꯦ ꯏꯃꯥꯕꯣꯛ꯫ ꯀꯅꯥꯅꯣꯅꯦ, ꯀꯅꯥꯅꯣꯅꯦ ꯀꯞꯄꯤꯁꯤꯕꯣ? ꯊꯣꯡꯖꯤꯜꯂ ꯂꯥꯛꯑꯒ, ꯊꯣꯡꯖꯤꯜꯂ ꯂꯥꯛꯑꯒ ꯀꯞꯀꯅꯨꯀꯣ꯫ ꯀꯞꯀꯦ ꯍꯥꯏꯔꯁꯨ ꯊꯣꯡꯒꯥꯟꯗ, ꯊꯣꯡꯒꯥꯟꯗ ꯀꯞꯄꯨ꯫ ꯁ꯭ꯋꯥꯏꯗ, ꯁ꯭ꯋꯥꯏꯗ ꯅꯠꯇꯦ꯫ ꯏꯁꯤꯡ ꯊꯛꯀꯦ ꯍꯥꯏꯔꯗꯤ ꯆꯨꯝꯅ ꯑꯗꯨꯝ ꯍꯥꯏꯔꯒ ꯌꯥꯕꯗꯨꯕꯨ ꯀꯔꯤ ꯀꯞꯄꯤꯅꯣꯅꯦ? ꯍꯣꯏꯗ, ꯍꯣꯏꯗ, ꯏꯁꯨ ꯅꯨꯄꯤ꯫ ꯀꯅꯥꯅꯣꯅꯦ ꯅꯪꯕꯨ? ꯐꯤꯖꯦꯠ ꯂꯩꯇꯦꯡ ꯐꯖꯅ ꯇꯧꯔꯒ ꯅꯃꯥꯏꯗꯨꯗꯤ ꯅꯁꯝꯅ ꯂꯣꯏ ꯀꯨꯞꯁꯤꯜꯂꯤꯗꯨꯅ ꯀꯔꯤ ꯑꯥꯔꯊ? ꯅꯪ ꯀꯅꯥꯅꯣ? ꯅꯪ ꯀꯗꯥꯏꯗꯒꯤ ꯂꯥꯛꯄꯅꯣ? ꯑꯩ ꯀꯅꯥꯝꯇ ꯂꯩꯖꯗ꯭ꯔꯦ꯫ ꯑꯩꯁꯦ ꯊꯪꯅꯕ ꯈꯨꯟꯁꯤꯒꯤ ꯃꯍꯥꯔꯥꯖꯥꯒꯤ ꯃꯆꯥꯅꯨꯄꯤ ꯅꯆꯥ ꯏꯕꯦꯝꯃꯅꯦ, ꯁꯣꯔꯤ, ꯃꯆꯥ ꯏꯕꯦꯝꯃ, ꯏꯕꯦꯝꯃꯅꯦ꯫ ꯑꯩꯁꯦ ꯃꯍꯥꯔꯥꯖ ꯀꯨꯃꯥꯔꯤ ꯕꯤꯅꯣꯗꯤꯅꯤ ꯅꯠꯇꯦ, ꯃꯍꯥꯔꯥꯖ ꯀꯨꯃꯥꯔꯤ ꯏꯟꯗ꯭ꯔꯄ꯭ꯔꯚꯥꯅꯦ꯫ ꯊꯪꯅꯕ ꯈꯨꯟꯁꯤꯒꯤ ꯃꯍꯥꯔꯥꯖꯥꯒꯤ ꯃꯆꯥ ꯏꯕꯦꯝꯃ ꯏꯟꯗ꯭ꯔꯄ꯭ꯔꯚꯥ꯫ ꯀꯅꯥꯅꯣ ꯑꯗꯨꯕꯣ? ꯕꯤꯅꯣꯗꯤꯅꯤ ꯍꯥꯏꯁꯤꯅ ꯀꯅꯥꯅꯣ? ꯑꯅꯤꯃꯛ ꯈꯪꯗꯦ ꯑꯩꯗꯤ꯫ ꯑꯗꯨꯏꯁꯨ ꯅꯤꯡꯊꯧꯒꯤ ꯃꯆꯥꯅꯨꯄꯤꯅꯤꯅ ꯂꯟ ꯊꯨꯝꯗꯤ ꯌꯥꯝ ꯂꯩꯔꯝꯒꯅꯤꯀꯣ꯫ ꯑꯩꯅ ꯈꯔꯅꯤ ꯌꯣꯛꯁꯟꯅꯔꯒ ꯑꯩꯅ ꯃꯌꯥꯝ ꯑꯃ ꯂꯧꯕ ꯌꯥꯅꯤꯗꯅ꯫ ꯂꯥꯎ, ꯂꯥꯎ, ꯏꯁꯨ ꯅꯨꯄꯤ, ꯂꯥꯎ, ꯂꯥꯎ, ꯂꯥꯎ꯫ ꯏꯁꯤꯡꯇ ꯅꯠꯇꯦ, ꯅꯉꯣꯟꯗ ꯂꯣꯏ ꯄꯤꯊꯛꯀꯦ꯫ ꯂꯥꯎ, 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 ꯂꯥꯎ꯫ ꯀꯔꯤ ꯀꯔꯤ ꯊꯛꯅꯤꯡꯉꯤ? ꯂꯥꯎ꯫ ꯂꯥꯎꯅꯦ꯫ ꯏꯃꯥꯕꯣꯛ, ꯑꯩꯉꯣꯟꯗ ꯊꯝꯕꯤꯕ ꯇꯥꯔꯕꯗꯤ ꯅꯪꯒꯤ ꯀꯥꯟꯅꯕ ꯉꯥꯛꯇ ꯑꯣꯏꯗꯣꯏꯅꯦ꯫ ꯅꯪꯅ ꯌꯨꯝꯒꯁꯦ ꯂꯣꯏꯅ ꯁꯅꯥꯅ ꯁꯥꯗꯣꯛꯄꯤꯒꯦ ꯍꯥꯏꯁꯤꯅꯦꯀꯣ꯫ ꯑꯗꯒꯤ ꯏꯃꯥꯕꯣꯛꯁꯨ ꯍꯧꯖꯤꯛ ꯆꯤꯡꯃꯤꯒꯤ ꯗ꯭ꯔꯦꯁ ꯁꯦꯠꯂꯤꯁꯦ, ꯑꯐꯕ ꯐꯖꯕ ꯗ꯭ꯔꯦꯁ, ꯑꯅꯧꯕ ꯃꯣꯗꯔꯟ ꯍꯤꯁꯇ꯭ꯔꯤꯒꯤ ꯗ꯭ꯔꯦꯁ ꯁꯦꯠꯍꯟꯒꯅꯤ ꯏꯃꯥꯕꯣꯛꯇ꯫ ꯑꯗꯣ ꯏꯃꯥꯕꯣꯛ, ꯑꯩꯁꯦ ꯁꯛ ꯐꯖꯈ꯭ꯔꯕꯤ, ꯐꯖꯕꯗ ꯃꯃꯤꯡ ꯆꯠꯂꯤꯕꯤ ꯏꯟꯗꯨꯄ꯭ꯔꯚꯥꯅꯤ꯫ ꯑꯗꯨꯕꯨ ꯉꯁꯤꯁꯦ ꯑꯩꯕꯨ ꯏꯃꯥ ꯄꯣꯛꯇꯕꯤꯗꯨꯅ ꯑꯩꯒꯤ ꯁꯛꯁꯦ ꯊꯤꯍꯟꯈꯤꯕꯅꯦ꯫ ꯑꯩ ꯈꯪꯉꯤ, ꯃꯗꯨ ꯅꯨꯄꯤꯗꯨꯒꯤ ꯆꯥꯂꯣꯛ ꯑꯣꯏꯔꯝꯒꯅꯤ, ꯑꯩ ꯈꯪꯉꯦ꯫ ꯏꯃꯥ, ꯁꯖꯤꯁꯤꯡꯁꯦ ꯐꯖꯕꯅ ꯂꯣꯏꯅꯦ꯫ Oh my God, ꯃꯃꯤꯠꯅ ꯃꯃꯤꯠ ꯐꯖꯔꯤꯕ ꯁꯖꯤ ꯃꯤꯠꯇꯥ ꯀꯥꯏꯁꯦ ꯑꯣꯟꯊꯣꯛꯅ ꯐꯖꯈ꯭ꯔꯦ꯫ I love nature, I love animals. ꯁꯖꯤꯁꯦ ꯐꯖꯕꯅ꯫ ꯑꯗꯣ ꯁꯖꯤꯁꯤꯡꯁꯦ ꯆꯥꯅꯤꯡꯕꯅ, ꯆꯥꯅꯤꯡꯕꯅ ꯂꯣꯏꯔꯦ꯫ ꯀꯅꯥꯅꯣꯝꯇ, ꯀꯅꯥꯅꯣꯝꯇ ꯂꯥꯛꯑꯒ ꯆꯕꯠ ꯆꯕꯠ ꯂꯥꯎ ꯀꯛꯑꯒ ꯑꯝꯇꯪ ꯑꯩꯉꯣꯟꯗ ꯄꯤꯖꯔꯒꯗꯤ ꯊꯃꯣꯏꯁꯦ ꯄꯦꯜꯂꯒꯅꯤ꯫ ꯆꯥꯅꯤꯡꯉꯦ ꯁꯖꯤ꯫ ꯍꯧꯖꯤꯛꯇꯤ ꯏꯊꯟꯇ ꯀꯅꯥ ꯑꯃꯠꯇꯁꯨ ꯇꯥꯕꯤꯗ꯭ꯔꯦ꯫ ꯂꯥꯞꯅ ꯂꯩꯔꯤꯕ ꯅꯨꯄꯥ ꯑꯃꯠꯇꯅ ꯇꯥꯔꯁꯨ ꯀꯌꯥꯗꯤ ꯅꯨꯡꯉꯥꯏꯖꯒꯗꯕ꯫ ꯄꯥꯝꯕꯤꯒꯤ ꯃꯅꯤꯡꯗꯒꯤꯒ ꯂꯨꯝꯅ ꯇꯥꯔꯝꯕꯁꯨ ꯀꯌꯥ ꯅꯨꯡꯉꯥꯏꯖꯒꯗꯕ꯫ ꯄꯨꯟꯁꯤ ꯍꯥꯏꯁꯦ ꯏꯊꯟꯇ ꯑꯗꯨꯝ ꯁꯤꯈꯤꯗꯣꯏꯔꯥ? ꯄꯥꯔꯠꯅꯔ ꯑꯃ ꯂꯩꯔꯗꯤ ꯀꯌꯥ ꯅꯨꯡꯉꯥꯏꯔꯅꯤꯗꯣ꯫ ꯍꯥꯏꯃ, ꯑꯩꯅ ꯁꯥꯗꯥꯟꯕ ꯂꯥꯛꯄ ꯃꯇꯝꯁꯤꯗ ꯑꯣꯟꯊꯣꯛꯅ ꯁ꯭ꯋꯤꯠ ꯑꯣꯏꯔꯕ, ꯀꯣꯀꯤꯜꯗꯧꯅ ꯆꯦꯡ ꯆꯦꯡ ꯂꯥꯎꯔꯛꯄ ꯈꯣꯟꯖꯦꯜ ꯑꯃ ꯇꯥꯔꯤꯕꯁꯦ ꯁꯣꯍꯟꯒꯤ ꯅꯨꯄꯤꯁꯤ ꯑꯣꯏꯔꯝꯒꯅꯤꯗꯅ ꯁꯣꯏꯗꯅ꯫ ꯑꯣꯏꯃꯥ, so beautiful. Wow, so much fun with this voice. I like the voice. ꯃꯁꯤꯁꯤꯗꯤ ꯁꯣꯏꯗꯅꯃꯛꯀꯤ ꯏꯟꯗꯤꯌꯟ ꯑꯥꯏꯗꯜꯗ ꯆꯠꯀꯗꯕ ꯈꯣꯟꯖꯦꯜꯅꯤ꯫ ꯃꯥꯅ ꯂꯥꯎꯔꯤꯕ ꯂꯥ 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 ꯍꯥꯏꯔꯤꯕ ꯃꯥꯒꯤ ꯈꯣꯟꯊꯥꯡꯁꯦ ꯁꯥꯔꯦꯒꯥꯃꯥꯄꯥ ꯌꯥꯝ ꯐꯖꯅ ꯍꯥꯏꯕ ꯅꯨꯄꯤꯅꯤ꯫ ꯕꯤꯁꯥꯜ ꯑꯦꯛꯇꯔ ꯑꯣꯏꯔꯝꯃꯅꯤ꯫ ꯑꯗꯣ ꯏꯕꯦꯝꯃ, ꯅꯪꯕꯨ ꯀꯗꯥꯏꯒꯤꯅꯣ? I love you. ꯀꯅꯥꯅꯣ ꯑꯩꯉꯣꯟꯗ ꯍꯧꯔꯤꯁꯤꯕꯣ? ꯑꯩ ꯁꯛ ꯊꯤ ꯍꯥꯏꯕꯁꯦ ꯀꯥꯎꯔꯕꯣ? ꯐꯖꯔꯝꯃꯤ, ꯃꯇꯝ ꯑꯃꯗ ꯐꯖꯔꯝꯃꯤ, no doubt, but this time. ꯂꯥꯏꯔꯤꯛ ꯍꯩꯕꯤꯁꯨ ꯑꯣꯏꯔ ꯃꯥꯜꯂꯦ ꯁꯣꯏꯗꯅꯃꯛꯀꯤ꯫ ꯏꯪꯂꯤꯁꯅ ꯃꯥꯅ ꯊꯦꯠꯂ ꯊꯦꯠꯂꯒ ꯉꯥꯡꯂꯤꯕꯁꯦ꯫ ꯑꯩꯗꯤ ꯏꯪꯂꯤꯁ ꯌꯥꯝꯅ ꯈꯪꯗꯕꯅꯤꯅ ꯄꯥꯕꯨꯡꯅꯗꯤ ꯑꯩꯉꯣꯟꯗ just only ꯑꯣ ꯑ ꯀꯣ ꯈꯣ ꯔꯥ ꯁꯩ ꯗꯤ ꯒꯩ ꯖꯣꯒꯣ ꯖꯣꯒꯣ ꯍꯥꯏꯅ ꯑꯗꯨꯃꯥꯏꯅ ꯇꯥꯛꯈꯤꯕꯅꯦ ꯑꯩꯉꯣꯟꯗ꯫ ꯍꯥꯏꯕꯗꯤ ꯃꯌꯥꯡꯂꯣꯟꯗ ꯇꯝꯍꯟꯈꯤ꯫ ꯑꯗꯣ ꯃꯥꯗꯤ ꯌꯥꯝꯅ ꯍꯩꯕ ꯅꯨꯄꯤ ꯑꯣꯏꯔꯝꯃꯦꯗꯅ꯫ I like your attitude. I love you. ꯑꯩ ꯁꯤ ꯈꯛꯇꯅꯤ ꯍꯩꯔꯤꯕ꯫ ꯇꯥꯃꯣ ꯃꯍꯥꯔꯥꯖ, ꯑꯩꯗꯤ ꯑꯩꯒꯤ ꯑꯁꯦꯡꯕ ꯑꯩꯒꯤ ꯑꯥꯏꯗꯦꯟꯇꯤꯇꯤꯗꯣ ꯇꯥꯃꯣꯗ ꯍꯥꯏꯕꯗ ꯈꯔꯈꯛ ꯅꯨꯡꯉꯥꯏꯔꯔꯣꯏ꯫ ꯀꯩꯒꯤꯅꯣ ꯍꯥꯏꯕꯗꯤ ꯇꯥꯃꯣꯅ ꯍꯧꯖꯤꯛ ꯇꯥꯃꯣꯒꯤ ꯃꯥꯡꯗ ꯂꯦꯞꯂꯤꯕꯁꯤꯗꯤ ꯁꯛ ꯊꯤꯔꯕꯤ, ꯁꯛ ꯊꯤꯔꯕꯤ ꯅꯨꯄꯤ ꯑꯃ ꯑꯣꯏꯅ ꯂꯦꯞꯂꯕꯅꯤꯗꯣ꯫ ꯇꯥꯃꯣ, ꯑꯩꯒꯤ ꯑꯥꯏꯗꯦꯟꯇꯤꯇꯤꯁꯤꯗꯤ ꯑꯩꯁꯦ ꯀꯌꯥꯝ ꯑꯆꯧꯕ, ꯀꯌꯥꯝ ꯑꯆꯧꯕ ꯔꯥꯖꯀꯨꯃꯥꯔꯤꯅꯣ ꯍꯥꯏꯕꯗꯣ ꯀꯅꯥꯝꯇ ꯍꯥꯏꯈ꯭ꯔꯔꯣꯏ꯫ ꯀꯌꯥꯝ ꯃꯁꯛ ꯐꯖꯔꯝꯃꯤ ꯍꯥꯏꯕꯗꯣ ꯗꯦꯁ ꯗꯦꯁꯀꯤ ꯃꯤ ꯄꯨꯝꯅꯃꯛꯅ ꯉꯥꯡꯅꯔꯤꯕꯅꯦ ꯑꯩꯒꯤ ꯃꯔꯝꯗ꯫ ꯔꯥꯖꯀꯨꯃꯥꯔꯤ ꯏꯟꯗꯨꯃꯇꯤ, ꯁꯣꯔꯤ, ꯚꯥꯅꯨꯃꯇꯤ, ꯁꯣꯔꯤ, ꯀꯩꯅꯣ ꯑꯩ ꯃꯤꯡ ꯀꯥꯎꯈ꯭ꯔꯦ, ꯁꯛ ꯊꯤꯔꯕꯅꯤꯅ꯫ ꯑꯣ, ꯁꯣꯔꯤ, ꯏꯟꯗ꯭ꯔꯄ꯭ꯔꯚꯥ꯫ ꯏꯟꯗ꯭ꯔꯄ꯭ꯔꯚꯥ ꯐꯖꯕꯤ ꯍꯥꯏꯅ ꯆꯠꯅꯔꯤꯕꯅꯦ, ꯇꯥꯃꯣ꯫ ꯑꯗꯨꯁꯨ ꯑꯩ ꯍꯥꯏꯗꯣꯛꯂꯔꯣꯏ ꯀꯅꯥꯝꯇ, ꯀꯩꯒꯤꯅꯣ ꯍꯥꯏꯕꯗꯤ ꯑꯩ ꯉꯁꯤ ꯁꯛ ꯊꯤꯕꯤ ꯂꯥꯏꯔꯕꯤꯅꯤ꯫ ꯑꯩꯃꯨꯛꯀ ꯂꯥꯏꯔꯕ ꯑꯇꯩ ꯂꯩꯇꯦ꯫ ꯏꯁꯤꯡ ꯊꯛꯅꯤꯡꯉꯥꯏ ꯐꯥꯎ ꯂꯩꯇꯗꯅ ꯍꯅꯨꯕꯤꯗꯒꯤꯅꯤ꯫ ꯑꯣ, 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 ꯏꯟꯗꯨꯄ꯭ꯔꯚꯥ ꯀꯧꯔꯕ? ꯑꯗꯨꯁꯨ ꯃꯅꯥꯛꯀꯤ ꯈꯨꯟꯒꯤ ꯅꯤꯡꯊꯧꯒꯤ ꯃꯆꯥꯅꯨꯄꯤ꯫ ꯑꯣ, ꯒ꯭ꯌꯥꯟ ꯇꯥꯔꯦ, ꯒ꯭ꯌꯥꯟ ꯇꯥꯔꯦ꯫ ꯅꯪꯅ ꯑꯥꯏꯗꯦꯟꯇꯤꯇꯤ ꯇꯥꯛꯅꯤꯡꯗ꯭ꯔꯁꯨ ꯑꯗꯨꯝ ꯅꯪꯅ ꯑꯗꯨꯝ ꯇꯥꯛꯆꯔꯦ꯫ ꯁꯣꯔꯤ, ꯑꯩ ꯈꯪꯗꯣꯛꯈ꯭ꯔꯦ꯫ ꯑꯩ ꯅꯥꯀꯣꯡꯁꯦ ꯄꯥꯜꯂꯨꯕ ꯀꯧꯕꯅꯦ, ꯑꯗꯨꯝ ꯇꯥꯖꯔꯦ ꯍꯥꯏꯕ ꯇꯥꯔꯦꯀꯣ꯫ ꯑꯗꯣ ꯑꯩꯅ ꯄꯥꯝꯂꯤꯕꯁꯤꯗꯤ ꯃꯥꯏꯊꯣꯡꯒꯤ ꯐꯖꯕ ꯅꯠꯇꯦ, ꯃꯅꯨꯡꯒꯤ ꯐꯖꯕꯅꯤ ꯑꯩꯅ ꯄꯥꯝꯂꯤꯕꯁꯦ꯫ ꯃꯅꯨꯡꯒꯤ ꯍꯥꯏꯕꯗꯤ ꯂꯥꯟꯅ ꯂꯧꯒꯅꯨꯀꯣ, ꯃꯅꯨꯡꯒꯤ ꯍꯥꯏꯕꯅꯤ꯫ ꯊꯃꯣꯏꯅꯨꯡꯒꯤ ꯐꯖꯕ ꯇꯥꯔꯒꯗꯤ ꯐꯖꯕꯩ ꯃꯊꯧꯅꯤ꯫ ꯇꯥꯃꯣ, ꯇꯥꯃꯣ, ꯆꯤꯡꯅꯕ ꯇꯧꯒꯅꯨ, ꯇꯥꯃꯣ, ꯆꯤꯡꯅꯕ ꯇꯧꯒꯅꯨ꯫ ꯁꯛꯁꯤꯗꯗꯤ ꯊꯤꯔꯤꯕ, ꯃꯅꯨꯡꯗ ꯂꯣꯏ ꯑꯣꯀꯦꯅꯤ꯫ ꯍꯥꯏꯕꯗꯤ ꯃꯅꯨꯡ ꯌꯥꯝ ꯐꯖꯩ, ꯍꯥꯏꯕꯗꯤ ꯑꯩꯒꯤ ꯊꯃꯣꯏꯅꯨꯡ ꯌꯥꯝ ꯐꯖꯩ꯫ ꯑꯩꯅ ꯄꯥꯝꯂꯤꯕꯁꯤꯗꯤ ꯅꯪꯒꯤ ꯃꯁꯛꯇꯣ ꯌꯦꯡꯅꯤꯡꯕꯅꯤ, ꯍꯥꯏꯕꯗꯤ ꯃꯁꯛꯇꯣ ꯃꯤ ꯃꯥꯟꯖꯕ ꯑꯩ ꯃꯊꯧꯇꯅꯤ ꯑꯩꯅ ꯇꯥꯔꯤꯕꯁꯦ꯫ ꯀꯩꯒꯤꯅꯣ ꯍꯥꯏꯗꯤ ꯂꯩꯃꯅꯦꯅ ꯄꯨꯁꯟꯕꯗ ꯃꯤ ꯃꯥꯜꯂꯤ, ꯍꯥꯏꯕꯗꯤ ꯃꯤꯗꯧꯅ ꯇꯧꯏ ꯍꯥꯏꯅ ꯈꯪꯕꯒꯤ ꯃꯊꯧꯅꯤ꯫ ꯅꯪꯒꯤ ꯕꯣꯗꯤꯗꯨꯗꯤ ꯃꯤ ꯑꯣꯏꯅ ꯂꯩꯔꯒ ꯅꯪꯒꯤ ꯃꯃꯥꯏꯗꯨꯗꯤ ꯍꯥꯃꯦꯡ ꯑꯣꯏꯅ ꯄꯥꯜꯂꯝꯃꯒꯗꯤ ꯀꯅꯥ ꯈꯪꯉꯤꯀꯣ ꯅꯪꯅ ꯀꯨꯞꯁꯜꯂꯤꯗꯣ? ꯑꯩ ꯑꯗꯨꯒꯗꯤ ꯈꯤꯇꯪ ꯊꯥꯖꯕ ꯋꯥꯠꯂꯦ ꯍꯥꯏꯕꯀꯣ꯫ Please show me your lips. ꯑꯁ, show me your ꯃꯃꯥꯏ꯫ ꯍꯣꯏ, ꯐꯔꯦ꯫ ꯃꯃꯥꯏꯁꯦ ꯀꯨꯞꯂꯨꯅ ꯀꯔꯤ ꯇꯧꯒꯅꯤ? ꯑꯩꯕꯨ ꯊꯃꯣꯏ ꯁꯦꯡꯅ ꯅꯨꯡꯁꯤꯕ ꯑꯃ ꯂꯥꯛꯇꯕꯅꯤꯅ ꯑꯩꯒꯤ ꯃꯃꯥꯏꯁꯦ ꯌꯦꯡꯍꯜꯂꯒꯦꯀꯣ꯫ ꯐꯖꯕꯅ ꯂꯣꯏꯔꯝꯃꯦ ꯑꯩꯁꯦ꯫ ꯑꯩꯒꯤ ꯍꯥꯟꯅꯒꯤ ꯁꯛꯇꯝꯗꯣ ꯂꯥꯛꯂꯕꯅꯦ ꯑꯃꯨꯛꯀ꯫ ꯑꯣ ꯃꯥꯏ ꯒꯣꯗ! ꯐꯖꯕꯤ ꯃꯍꯥꯔꯥꯖ ꯃꯍꯥꯔꯥꯅꯤꯅꯤ ꯑꯩꯗꯤ꯫ ꯑꯩꯒꯤ ꯐꯖꯕꯁꯦ ꯍꯧꯔꯕꯅꯤꯅ ꯍꯧꯖꯤꯛ ꯑꯩ ꯑꯃꯨꯛꯀ ꯐꯖꯕ ꯂꯩꯇ꯭ꯔꯦ꯫ ꯍꯧꯖꯤꯛ ꯄꯨꯝꯅꯃꯛꯅ ꯑꯩ ꯃꯤꯁ ꯋꯥꯔꯜꯗ ꯀꯨꯝꯃꯣ, ꯀꯨꯝꯃꯣ ꯍꯥꯏꯅ ꯍꯥꯏꯕꯗꯣ ꯍꯧꯖꯤꯛꯇꯤ, ꯍꯥꯟꯅꯗꯤ ꯀꯨꯝꯕ ꯌꯥꯔꯝꯗ꯭ꯔꯕꯅꯤ, ꯍꯥꯏꯕꯗꯤ ꯌꯥꯔꯝꯃꯤ, ꯕꯠ ꯑꯩꯅꯗꯤ ꯄꯥꯝꯗꯕ꯫ ꯍꯟꯗꯛꯇꯤ ꯇꯧꯕ ꯌꯥꯔꯦ, ꯀꯩꯁꯨ ꯀꯥꯏꯗꯦ꯫ ꯑꯗꯣ ꯀꯅꯥꯅꯣ ꯅꯪꯅ? ꯑꯣ, ꯁꯣꯔꯤ, ꯉꯁꯥꯏ ꯑꯩꯒ ꯇꯥꯃꯣꯒ ꯉꯥꯡꯅꯔꯝꯕ ꯇꯥꯃꯣꯗꯣ ꯅꯠꯇ꯭ꯔꯣ? ꯇꯥꯃꯣ ꯅꯨꯡꯉꯥꯏꯔꯤꯕꯣ? ꯐꯖꯔꯕꯣ ꯑꯩꯁꯦ ꯍꯧꯖꯤꯛ? ꯏꯕꯦꯝꯃ, ꯍꯥꯏꯒꯠꯄ ꯍꯥꯏꯕꯁꯤꯅ ꯀꯔꯤꯒꯨꯝꯕꯗ ꯑꯐꯕ ꯑꯣꯏꯔꯛꯇꯦ꯫ ꯅꯪꯅ ꯐꯖꯩꯌꯦꯅ ꯍꯥꯏꯒꯠꯆꯔꯨꯕꯗꯣ ꯅꯃꯥꯏꯗꯣ ꯃꯊꯤ ꯇꯩꯔꯕ ꯅꯠꯇ꯭ꯔꯣ? ꯑꯗꯨꯅ ꯍꯥꯏꯒꯠꯀꯅꯨ ꯏꯕꯦꯝꯃ, ꯂꯥꯛꯑꯣ, ꯍꯧꯖꯤꯛꯇꯤ ꯆꯠꯂꯁꯤ꯫ ꯅꯃꯥꯗꯣ, ꯅꯄꯥꯗꯣ ꯈꯨꯔꯝꯃꯨꯁꯤ ꯂꯥꯛꯑꯣ꯫ ꯂꯥꯛꯑꯣ, ꯈꯨꯔꯝꯃꯨ, ꯁꯥꯡꯇ꯭ꯔꯣꯡ ꯁꯥꯡꯅ ꯈꯨꯔꯝꯃꯨꯁꯤ꯫ ꯀꯔꯤ ꯈꯨꯔꯝꯕ? ꯀꯅꯥꯒꯤ ꯈꯨꯔꯝꯕ? ꯏꯃꯥꯗꯨꯅ ꯑꯩꯒꯤ ꯁꯛꯁꯦ, ꯐꯖꯈ꯭ꯔꯕ ꯑꯩꯒꯤ ꯁꯛꯁꯦ ꯏꯃꯥꯗꯨꯅ ꯃꯥꯡꯍꯟꯕꯅꯦ꯫ ꯑꯩꯅ ꯀꯔꯤ ꯇꯧꯕꯒꯤ ꯃꯉꯣꯟꯗ ꯆꯠꯂꯒ ꯈꯨꯔꯨꯝꯗꯣꯏꯕ? ꯃꯊꯧ ꯇꯥꯗꯦ꯫ ꯑꯣ, ꯑꯩ ꯅꯤꯡꯁꯤꯡꯉꯛꯑꯦ꯫ ꯇꯥꯃꯣꯒ ꯆꯠꯄ ꯂꯥꯏꯔꯤ꯫ ꯑꯩ ꯍꯧꯖꯤꯛ ꯅꯨꯄꯥ ꯃꯊꯧ ꯇꯥꯗꯦ꯫ ꯑꯩ ꯍꯧꯖꯤꯛ ꯏꯟꯗꯤꯄꯦꯟꯗꯦꯟ ꯂꯥꯏꯐ ꯑꯃ ꯍꯤꯡꯅꯤꯡꯉꯦ꯫ ꯑꯩ ꯍꯧꯖꯤꯛ ꯑꯩꯒꯤ ꯄꯦꯂꯦꯁꯇ ꯆꯠꯂꯒ ꯏꯃꯥ ꯑꯇꯣꯝꯕꯤꯗꯣ ꯅꯩꯔꯨꯗꯣꯔꯤꯕꯅꯦ꯫ ꯃꯉꯛ ꯁꯝꯗꯣ ꯄꯥꯏꯔꯒ ꯏꯜꯂꯨꯈꯤꯒꯦꯅꯦ ꯃꯗꯣ꯫